ꯂꯥꯛꯂꯤꯕ 18ꯁꯨꯕ ꯂꯣꯛ ꯁꯚꯥ ꯏꯂꯦꯛꯁꯟꯗ ꯃꯅꯤꯄꯨꯔꯒꯤ ꯁꯤꯠ ꯑꯃꯃꯝꯇ ꯂꯩꯕ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤ ꯑꯃꯁꯨꯡ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤ ꯃꯤꯈꯜꯒꯤ ꯚꯣꯠ ꯑꯦꯄ꯭ꯔꯤꯜ 19 ꯑꯃꯁꯨꯡ ꯑꯦꯄ꯭ꯔꯤꯜ 26ꯇ ꯊꯥꯗꯅꯔꯒꯅꯤ꯫ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯗ ꯃꯤꯔꯦꯞ ꯇꯔꯨꯛꯅ ꯂꯝꯕꯥ ꯊꯦꯡꯅꯔꯒꯅꯤ, ꯑꯗꯨꯒ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯗꯅ ꯃꯤꯔꯦꯞ ꯃꯔꯤꯅ ꯂꯝꯕꯥ ꯊꯦꯡꯅꯔꯒꯅꯤ꯫ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯃꯤꯔꯦꯞꯁꯤꯡꯗꯨꯗꯤ ꯏꯟꯗꯤꯌꯟ ꯅꯦꯁꯅꯦꯜ ꯀꯪꯒ꯭ꯔꯦꯁꯀꯤ ꯑꯜꯐ꯭ꯔꯦꯗ ꯀꯪꯒꯝ ꯑꯥꯔꯊꯔ, ꯅꯥꯒꯥ ꯄꯤꯄꯜꯁ ꯐ꯭ꯔꯟꯠꯀꯤ ꯀꯦ ꯇ꯭ꯔꯤꯃꯨꯔꯇꯤ ꯖꯤꯃꯤꯛ, ꯏꯟꯗꯤꯄꯦꯟꯗꯦꯟꯠ ꯃꯤꯔꯦꯞ ꯗꯥꯛꯇꯔ ꯑꯦꯂꯤꯁꯟ ꯑꯕꯣꯟꯃꯩ ꯑꯃꯁꯨꯡ ꯏꯟꯗꯤꯄꯦꯟꯗꯦꯟꯠ ꯃꯤꯔꯦꯞ ꯑꯦꯁ ꯈꯣ ꯖꯣꯟꯅꯤ꯫ ꯁꯦꯗꯨꯜ ꯇ꯭ꯔꯥꯏꯕꯀꯤ ꯔꯤꯖꯥꯔꯚ ꯁꯤꯠ ꯑꯣꯏꯔꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯗ ꯌꯥꯎꯔꯤꯕ ꯀꯛꯆꯤꯡ ꯖꯤꯂꯥꯒꯤ ꯀꯦꯟꯗ꯭ꯔ ꯃꯔꯤ, ꯊꯧꯕꯥꯜ ꯖꯤꯂꯥꯗꯒꯤ ꯀꯦꯟꯗ꯭ꯔ ꯑꯍꯨꯝ ꯑꯃꯁꯨꯡ ꯆꯤꯡꯒꯤ ꯑꯦꯁꯦꯝꯕ꯭ꯂꯤ ꯁꯦꯒꯃꯦꯟꯠ ꯅꯤꯄꯥꯟ ꯌꯥꯎꯅ ꯑꯍꯥꯟꯕ ꯇꯥꯡꯀꯛ ꯑꯦꯄ꯭ꯔꯤꯜ 19ꯗ ꯃꯤꯈꯜꯒꯤ ꯚꯣꯠ ꯊꯥꯗꯅꯔꯒꯅꯤ꯫ ꯚꯣꯠ ꯊꯥꯗꯕꯒꯤ ꯃꯇꯝꯅ ꯑꯌꯨꯛ ꯄꯨꯡ 7ꯇꯒꯤ ꯍꯧꯔꯒ ꯅꯨꯡꯊꯤꯜ ꯄꯨꯡ 4ꯗ ꯂꯣꯏꯁꯤꯟꯒꯅꯤ꯫ ꯀꯦꯟꯗ꯭ꯔ ꯃꯔꯤ ꯂꯩꯕ ꯀꯛꯆꯤꯡ ꯖꯤꯂꯥꯒꯤ ꯑꯄꯨꯟꯕ ꯃꯤꯁꯤꯡꯅ 1,35,481ꯅꯤ꯫ ꯃꯁꯤꯒꯤ ꯃꯅꯨꯡꯗ ꯑꯄꯨꯟꯕ ꯚꯣꯇꯔ ꯃꯁꯤꯡꯅ 1,17,482ꯅꯤ꯫ ꯅꯨꯄꯥ ꯚꯣꯇꯔꯅ 57,152, ꯅꯨꯄꯤ ꯚꯣꯇꯔꯅ 60,310ꯅꯤ, ꯑꯗꯨꯒ ꯇ꯭ꯔꯥꯟꯁꯖꯦꯟꯗꯔꯅ 20ꯅꯤ꯫ 36 AC ꯋꯥꯕꯒꯥꯏꯒꯤ ꯑꯄꯨꯟꯕ ꯚꯣꯇꯔ 31,352ꯅꯤ꯫ ꯃꯗꯨꯒꯤ ꯃꯅꯨꯡꯗ ꯅꯨꯄꯥ ꯚꯣꯇꯔ 15,042ꯅꯤ, ꯅꯨꯄꯤ ꯚꯣꯇꯔꯅ 16,304, ꯇ꯭ꯔꯥꯟꯁꯖꯦꯟꯗꯔ ꯇꯔꯨꯛ, ꯑꯗꯨꯒ ꯄꯣꯂꯤꯡ ꯁ꯭ꯇꯦꯁꯟ 36ꯇ ꯚꯣꯠ ꯊꯥꯗꯅꯒꯅꯤ꯫ 37 AC ꯀꯛꯆꯤꯡ ꯑꯄꯨꯟꯕ ꯚꯣꯇꯔ 30,116ꯅꯤ, ꯅꯨꯄꯥ ꯚꯣꯇꯔꯅ 14,428, ꯅꯨꯄꯤ ꯚꯣꯇꯔꯅ 15,690, ꯇ꯭ꯔꯥꯟꯁꯖꯦꯟꯗꯔ ꯅꯤꯄꯥꯟ, ꯑꯗꯨꯒ ꯄꯣꯂꯤꯡ ꯁ꯭ꯇꯦꯁꯟ 36ꯇ ꯚꯣꯠ ꯊꯥꯗꯅꯒꯅꯤ꯫ 38 AC ꯍꯤꯌꯥꯡꯂꯝꯒꯤ ꯑꯄꯨꯟꯕ ꯚꯣꯇꯔ 27,866ꯅꯤ꯫ ꯑꯄꯨꯟꯕ ꯅꯨꯄꯥ ꯚꯣꯇꯔ ꯃꯁꯤꯡꯅ 13,674, ꯅꯨꯄꯤ ꯚꯣꯇꯔꯅ 14,172ꯅꯤ, ꯑꯗꯨꯒ ꯄꯣꯂꯤꯡ ꯁ꯭ꯇꯦꯁꯟ 36ꯇ ꯚꯣꯠ ꯊꯥꯗꯅꯒꯅꯤ꯫ 39 AC ꯁꯨꯒꯅꯨꯒꯤ ꯑꯄꯨꯟꯕ ꯚꯣꯇꯔ 28,140, ꯑꯗꯨꯒꯤ ꯃꯅꯨꯡꯗ ꯅꯨꯄꯥ ꯚꯣꯇꯔꯅ 13,992ꯅꯤ, ꯅꯨꯄꯤ ꯚꯣꯇꯔꯅ 14,141, ꯇ꯭ꯔꯥꯟꯁꯖꯦꯟꯗꯔ ꯇꯔꯦꯠ, ꯑꯗꯨꯒ ꯄꯣꯂꯤꯡ ꯁ꯭ꯇꯦꯁꯟ 35ꯗ ꯚꯣꯠ ꯊꯥꯗꯅꯒꯅꯤ꯫ ꯀꯛꯆꯤꯡ ꯖꯤꯂꯥꯒꯤ ꯀꯦꯟꯗ꯭ꯔ ꯃꯔꯤꯒꯤ ꯑꯄꯨꯟꯕ ꯄꯣꯂꯤꯡ ꯁ꯭ꯇꯦꯁꯟ 143ꯅꯤ, ꯑꯗꯨꯒ ꯖꯤꯂꯥ ꯑꯁꯤꯗ ꯂꯩꯔꯤꯕ ꯔꯤꯂꯤꯐ ꯀꯦꯝꯞ 32ꯒꯤ ꯏꯟꯇꯔꯅꯦꯜꯂꯤ ꯗꯤꯁꯄ꯭ꯂꯦꯁ ꯄꯥꯔꯁꯟꯁꯤꯡꯒꯤ ꯁ꯭ꯄꯦꯁꯦꯜ ꯄꯣꯂꯤꯡ ꯁ꯭ꯇꯦꯁꯟ ꯃꯉꯥꯁꯨ ꯍꯥꯡꯒꯅꯤ ꯍꯥꯏꯔꯤ꯫ ꯁ꯭ꯄꯦꯁꯦꯜ ꯄꯣꯂꯤꯡ ꯁ꯭ꯇꯦꯁꯟ ꯃꯉꯥꯗꯨꯗꯤ ꯀꯛꯆꯤꯡ ꯍꯥꯌꯔ ꯁꯦꯀꯦꯟꯗꯔꯤ ꯁ꯭ꯀꯨꯜ, ꯀꯛꯆꯤꯡ ꯆꯨꯝꯅꯥꯡꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤ ꯑꯃꯁꯨꯡ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯄꯣꯂꯤꯡ ꯁ꯭ꯇꯦꯁꯟ ꯑꯃꯃꯝ ꯂꯩꯒꯅꯤ, ꯑꯗꯨꯒ ꯀꯛꯆꯤꯡ ꯈꯨꯅꯧ ꯀꯣꯂꯦꯖ ꯎꯃꯥꯊꯦꯜꯗꯅ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯄꯣꯂꯤꯡ ꯁ꯭ꯇꯦꯁꯟ ꯑꯃ, ꯑꯗꯨꯒ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯄꯣꯂꯤꯡ ꯑꯅꯤ ꯍꯥꯡꯒꯅꯤ ꯍꯥꯏꯔꯤ꯫ ꯍꯥꯏꯔꯤꯕ ꯁ꯭ꯄꯦꯁꯦꯜ ꯄꯣꯂꯤꯡ ꯁ꯭ꯇꯦꯁꯟ ꯃꯉꯥꯁꯤ ꯌꯥꯎꯔꯒꯗꯤ ꯀꯛꯆꯤꯡ ꯖꯤꯂꯥꯒꯤ ꯑꯣꯏꯅ ꯑꯄꯨꯟꯕ ꯄꯣꯂꯤꯡ ꯁ꯭ꯇꯦꯁꯟ 148 ꯁꯨꯔꯒꯅꯤ꯫ ꯂꯥꯛꯀꯗꯕ 18ꯁꯨꯕ ꯂꯣꯛ ꯁꯚꯥ ꯏꯂꯦꯛꯁꯟꯒꯤ ꯁꯦꯝ ꯁꯥꯕꯒꯤ ꯊꯕꯛꯁꯤꯡ ꯂꯦꯞꯇꯅ ꯆꯠꯊꯔꯤ꯫ ꯑꯦꯄ꯭ꯔꯤꯜꯒꯤ ꯇꯥꯡ 6ꯇ ꯑꯅꯤꯁꯨꯕ ꯔꯦꯟꯗꯃꯥꯏꯖꯦꯁꯟꯒꯤ ꯑꯣꯏꯅ DC office ꯀꯛꯆꯤꯡꯗ District Election Officer, DEO, Assistant Returning Officer, ARO, ꯑꯃꯁꯨꯡ ꯅꯣꯗꯦꯜ ꯑꯣꯐꯤꯁꯥꯔ ꯃꯦꯟ ꯄꯥꯋꯔ ꯌꯥꯎꯅ ꯑꯥꯎꯇꯔ ꯃꯅꯤꯄꯨꯔ ST ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯑꯣꯕꯖꯥꯔꯚꯔꯁꯤꯡꯅ ꯃꯣꯅꯤꯇꯔ ꯇꯧꯗꯨꯅ ꯚꯤꯗꯤꯑꯣ ꯀꯟꯐꯔꯦꯟꯁꯀꯤ ꯈꯨꯠꯊꯥꯡꯗ ꯑꯅꯤꯁꯨꯕ ꯔꯦꯟꯗꯃꯥꯏꯖꯦꯁꯟ ꯄꯥꯡꯊꯣꯛꯈꯤ꯫ ꯅꯨꯃꯤꯠ 3ꯅꯤ ꯆꯠꯊꯒꯗꯕ ꯄꯣꯂꯤꯡ ꯄꯥꯔꯁꯅꯦꯜꯁꯤꯡꯒꯤ EVM ꯑꯃꯁꯨꯡ VVPAT ꯃꯦꯆꯤꯟꯁꯤꯡ ꯁꯤꯖꯤꯟꯅꯕꯒꯤ ꯑꯅꯤꯁꯨꯕ ꯔꯥꯎꯟꯒꯤ ꯇ꯭ꯔꯦꯅꯤꯡ ꯉꯁꯤ DC office ꯀꯛꯆꯤꯡꯒꯤ ꯅ꯭ꯌꯨ ꯕꯤꯜꯗꯤꯡꯗ ꯍꯧꯈ꯭ꯔꯦ꯫ ꯇ꯭ꯔꯦꯅꯤꯡꯗꯨꯗ ꯇꯣꯉꯥꯟ ꯇꯣꯉꯥꯟꯕ ꯕꯦꯆ ꯇꯔꯨꯛꯀꯤ ꯇꯣꯉꯥꯟ ꯇꯣꯉꯥꯟꯕ ꯄꯣꯂꯤꯡ ꯄꯥꯔꯁꯅꯦꯜ 270 ꯔꯣꯝꯅ ꯁꯔꯨꯛ ꯌꯥꯈꯤ꯫